ꯐ꯭ꯔꯦꯟꯁ, ꯀ꯭ꯔꯤꯞꯇꯣ ꯌꯨꯅꯤꯠ CRUꯒꯤ ꯏꯟꯇꯔꯅꯦꯜ ꯑꯦꯛꯆꯦꯟꯖ ꯂꯥꯛꯑꯦ ꯍꯥꯏꯕ ꯏꯆꯤꯟ ꯏꯅꯥꯎꯁꯤꯡꯁꯨ ꯁꯣꯏꯗꯅ ꯇꯥꯔꯝꯃꯅꯤ ꯍꯥꯏꯅ ꯈꯜꯂꯤ꯫ ꯑꯩꯈꯣꯏ ꯏꯟꯇꯔꯅꯦꯜ ꯑꯦꯛꯆꯦꯟꯖ ꯑꯁꯤꯒꯤ ꯃꯇꯦꯡꯅ CRUꯗꯒꯤ ꯌꯨꯅꯤꯠꯇ, ꯌꯨꯅꯤꯠꯇꯒꯤ ꯑꯩꯈꯣꯏ CRUꯗ ꯑꯦꯛꯆꯦꯟꯖ ꯇꯧꯖꯕ ꯌꯥꯏ꯫ ꯉꯁꯤꯒꯤ ꯚꯤꯗꯤꯑꯣꯁꯤꯗ ꯏꯟꯇꯔꯅꯦꯜ ꯑꯦꯛꯆꯦꯟꯖ ꯑꯁꯤꯒꯤ ꯃꯇꯦꯡꯅ ꯑꯩꯈꯣꯏ CRUꯗꯒꯤ ꯌꯨꯅꯤꯠꯇ, ꯑꯗꯨꯒ ꯌꯨꯅꯤꯠꯇꯒꯤ ꯑꯩꯈꯣꯏ ꯀꯔꯝ ꯍꯥꯏꯅ ꯑꯩꯈꯣꯏ CRUꯗ ꯑꯦꯛꯆꯦꯟꯖ ꯇꯧꯒꯅꯤ ꯍꯥꯏꯕ ꯀꯝꯄ꯭ꯂꯤꯠ ꯏꯟꯐꯣꯔꯃꯦꯁꯟ ꯐꯪꯒꯅꯤ꯫ ꯍꯥꯏ ꯐ꯭ꯔꯦꯟꯁ, ꯈ꯭ꯋꯥꯏ ꯃꯌꯥꯝꯕꯨ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯏꯟꯇꯔꯅꯦꯜ ꯑꯦꯛꯆꯦꯟꯖꯇ ꯑꯩꯈꯣꯏ CRU exchange ꯇꯧꯕꯒꯤ ꯄ꯭ꯔꯣꯁꯦꯁ ꯑꯁꯤ ꯍꯧꯗ꯭ꯔꯤꯉꯩꯗ ꯏꯝꯄꯣꯔꯇꯦꯟ ꯏꯟꯐꯣꯔꯃꯦꯁꯟ ꯈꯔ ꯑꯩ ꯃꯌꯥꯝꯗ ꯁꯦꯌꯔ ꯇꯧꯒꯦ꯫ ꯉꯁꯤ ꯏꯆꯤꯟ ꯏꯅꯥꯎ ꯀꯌꯥ ꯑꯃ CRU ꯁꯦꯜ ꯇꯧꯕ ꯌꯥꯔꯦ ꯍꯥꯏꯅ ꯈꯟꯅꯩ꯫ ꯑꯗꯨꯃꯛꯄꯨ ꯃꯌꯥꯝꯗ ꯑꯩ ꯑꯁꯤꯃꯗꯤ ꯀ꯭ꯂꯤꯌꯥꯔ ꯇꯧꯖꯒꯦ꯫ ꯏꯟꯇꯔꯅꯦꯜ ꯑꯦꯛꯆꯦꯟꯖ ꯑꯁꯤꯗ CRU ꯁꯦꯜ ꯇꯧꯕ ꯌꯥꯔꯦ ꯍꯥꯏꯕꯒꯤ ꯑꯔꯥꯟꯕ ꯑꯁꯤ ꯊꯝꯕꯤꯒꯅꯨ꯫ ꯏꯟꯇꯔꯅꯦꯜ ꯑꯦꯛꯆꯦꯟꯖ ꯑꯁꯤꯗ ꯕꯥꯏꯌꯤꯡ ꯑꯃꯗꯤ ꯁꯦꯂꯤꯡꯒꯤ ꯑꯦꯛꯇꯤꯚꯤꯇꯤ ꯑꯃꯠꯇ ꯐꯪꯉꯣꯏ꯫ ꯏꯟꯇꯔꯅꯦꯜ ꯑꯦꯛꯆꯦꯟꯖꯇ CRUꯗꯒꯤ ꯑꯩꯈꯣꯏ ꯌꯨꯅꯤꯠꯇ, ꯌꯨꯅꯤꯠꯇꯒꯤ CRUꯗ ꯑꯦꯛꯆꯦꯟꯖ ꯇꯧꯕ ꯌꯥꯅꯤ꯫ ꯑꯗꯨꯒ ꯑꯁꯤꯃꯁꯨ ꯑꯩ ꯃꯌꯥꯝꯗ ꯀ꯭ꯂꯤꯌꯥꯔ ꯇꯧꯒꯦ꯫ CRUꯒꯤ ꯑꯍꯥꯟꯕ ꯄꯥꯔꯠꯀꯤ ꯁ꯭ꯇꯦꯖ 1ꯗꯒꯤꯅ ꯁ꯭ꯇꯦꯖ 8 ꯀꯝꯄ꯭ꯂꯤꯠ ꯑꯣꯏꯔꯕꯒꯤ ꯃꯇꯨꯡꯗ CRUꯒꯤ ꯑꯅꯤꯁꯨꯕ ꯄꯥꯔꯠ ꯑꯁꯤ ꯍꯧꯕꯅꯤ꯫ ꯑꯗꯨꯒ CRUꯒꯤ ꯑꯍꯥꯟꯕ ꯄꯥꯔꯠꯀꯤ ꯑꯍꯥꯟꯕ ꯁ꯭ꯇꯦꯖ ꯃꯥꯔꯆ 2019ꯗ ꯍꯧꯈꯤꯕꯅꯤ, ꯑꯗꯨꯒ ꯅꯨꯃꯤꯠ ꯅꯤꯅꯤ, ꯅꯨꯃꯤꯠ ꯍꯨꯝꯅꯤꯒꯤ ꯃꯅꯨꯡꯗ ꯑꯍꯥꯟꯕ ꯁ꯭ꯇꯦꯖ ꯀꯝꯄ꯭ꯂꯤꯠ ꯑꯣꯏꯈꯤꯕꯅꯤ꯫ ꯀꯅꯥꯒꯨꯝꯕ ꯏꯆꯤꯟ ꯏꯅꯥꯎꯁꯤꯡꯅ CRUꯒꯤ ꯑꯍꯥꯟꯕ ꯄꯥꯔꯠꯀꯤ ꯑꯍꯥꯟꯕ ꯁ꯭ꯇꯦꯖꯇ CRUꯒꯤ EIP package ꯕꯥꯏ ꯇꯧꯍꯧꯔꯤ ꯍꯥꯏ ꯇꯥꯔꯒꯗꯤ, ꯏꯆꯤꯟ ꯏꯅꯥꯎꯁꯤꯡꯅ ꯕꯥꯏ ꯇꯧꯍꯧꯕ ꯄꯦꯀꯦꯖꯒꯤ ꯃꯇꯨꯡ ꯏꯟꯅ ꯇꯣꯇꯦꯜ ꯌꯨꯅꯤꯠ ꯀꯌꯥ ꯐꯪꯈꯤꯕ 1% CRU point unlock ꯑꯣꯏꯅꯤ꯫ ꯍꯥꯏꯕꯗꯤ ꯑꯁꯤꯅꯤ, ꯀꯅꯥꯒꯨꯝꯕ CRUꯒꯤ ꯑꯍꯥꯟꯕ ꯁ꯭ꯇꯦꯖꯇ CRUꯒꯤ ꯕꯣꯅꯁ 20,000 ꯐꯪꯈꯤ ꯍꯥꯏ ꯇꯥꯔꯒꯗꯤ, 20,000 CRU ꯌꯨꯅꯤꯠꯀꯤ 1% ꯑꯟꯂꯣꯛ ꯑꯣꯏꯅꯤ꯫ ꯑꯩꯈꯣꯏꯒꯤ ꯑꯟꯂꯣꯛ ꯑꯣꯏꯖꯕ CRU point ꯑꯁꯤ ꯑꯩꯈꯣꯏ ꯏꯟꯇꯔꯅꯦꯜ ꯑꯦꯛꯆꯦꯟꯖ ꯑꯁꯤꯗ CRUꯗꯒꯤ ꯌꯨꯅꯤꯠꯇ ꯑꯦꯛꯆꯦꯟꯖ ꯇꯧꯕ ꯌꯥꯅꯤ꯫ ꯑꯗꯨꯒ ꯑꯁꯤꯃꯁꯨ ꯑꯩ ꯀ꯭ꯂꯤꯌꯥꯔ ꯇꯧꯍꯧꯒꯦ, ꯏꯆꯤꯟ ꯏꯅꯥꯎꯁꯤꯡꯅ ꯔꯤꯐꯔꯦꯜꯗꯒꯤ ꯐꯪꯈꯤꯕ CRU bonus unlock ꯑꯣꯏꯈꯤꯔꯣꯏ꯫ ꯁꯨꯞꯅꯇꯒꯤ ꯑꯍꯥꯟꯕ ꯁ꯭ꯇꯦꯖꯇ ꯕꯥꯏ ꯇꯧꯈꯤꯕ ꯄꯦꯀꯦꯖꯀꯤ ꯃꯇꯨꯡ ꯏꯟꯅ ꯐꯪꯍꯧꯕ ꯇꯣꯇꯦꯜ ꯌꯨꯅꯤꯠꯀꯤ 1% CRU ꯈꯛꯇ ꯑꯟꯂꯣꯛ ꯑꯣꯏꯅꯤ꯫ ꯏꯆꯤꯟ ꯏꯅꯥꯎꯁꯤꯡꯒꯤ ꯗꯥꯎꯠ ꯀ꯭ꯂꯤꯌꯥꯔ ꯑꯣꯏꯔꯝꯃꯅꯤ ꯍꯥꯏꯅ ꯈꯜꯂꯤ꯫ ꯐ꯭ꯔꯦꯟꯁ, ꯑꯦꯛꯆꯦꯟꯖ ꯇꯧꯕꯒꯤ ꯄ꯭ꯔꯣꯁꯦꯁ ꯑꯁꯤ ꯍꯧꯗ꯭ꯔꯤꯉꯩꯗ ꯏꯆꯤꯟ ꯏꯅꯥꯎꯁꯤꯡꯗ ꯑꯩꯅ ꯍꯥꯏꯖꯅꯤꯡꯕꯗꯤ, ꯑꯌꯥꯝꯕ ꯏꯆꯤꯟ ꯏꯅꯥꯎꯁꯤꯡ ꯚꯤꯗꯤꯑꯣ ꯀꯝꯄ꯭ꯂꯤꯠ ꯌꯦꯡꯅꯗꯦ꯫ ꯏꯆꯤꯟ ꯏꯅꯥꯎꯁꯤꯡꯅ ꯚꯤꯗꯤꯑꯣ ꯀꯝꯄ꯭ꯂꯤꯠ ꯌꯦꯡꯗ꯭ꯔꯒꯗꯤ ꯀ꯭ꯋꯦꯁꯆꯟ ꯀ꯭ꯋꯥꯔꯤ ꯁꯣꯏꯗꯅ ꯂꯥꯛꯀꯅꯤ꯫ ꯑꯩꯅ ꯉꯁꯤ ꯏꯆꯤꯟ ꯏꯅꯥꯎꯁꯤꯡꯗ ꯄꯤꯔꯤꯕ ꯏꯟꯐꯣꯔꯃꯦꯁꯟ ꯑꯁꯤ ꯃꯌꯥꯝꯒꯤ ꯑꯣꯏꯅ ꯍꯦꯜꯞꯐꯨꯜꯅꯤ ꯍꯥꯏ ꯇꯥꯔꯒꯗꯤ ꯚꯤꯗꯤꯑꯣ ꯂꯥꯏꯛ ꯇꯧꯔꯛꯄ ꯀꯥꯎꯅꯨ꯫ ꯑꯗꯨꯒ ꯀꯣꯃꯦꯟꯠ ꯁꯦꯛꯁꯟꯗ ꯃꯣꯇꯤꯚꯦꯠ ꯑꯣꯏꯕ ꯀꯣꯃꯦꯟꯠ ꯊꯥꯒꯠꯄꯤꯔꯛꯇꯨꯅ ꯃꯅꯤꯄꯨꯔꯤ ꯒ꯭ꯌꯥꯟꯕꯨ ꯃꯣꯇꯤꯚꯦꯠ ꯇꯧꯕꯤꯔꯣ꯫ ꯂꯣꯏꯅꯅ ꯏꯆꯤꯟ ꯏꯅꯥꯎꯁꯤꯡꯒꯤ ꯍꯪꯅꯤꯡꯕ ꯈꯪꯅꯤꯡꯕ ꯂꯩꯔꯒꯗꯤ ꯀꯣꯃꯦꯟꯠ ꯁꯦꯛꯁꯟꯗ ꯃꯌꯦꯛ ꯁꯦꯡꯅ ꯍꯥꯏꯕꯤꯔꯛꯎ꯫ ꯃꯅꯤꯄꯨꯔꯤ ꯒ꯭ꯌꯥꯟ ꯄꯕ꯭ꯂꯤꯛ ꯑꯣꯏꯅ ꯏꯆꯤꯟ ꯏꯅꯥꯎꯁꯤꯡꯒꯤ ꯃꯇꯦꯡ ꯄꯥꯡꯅꯅꯕ ꯍꯥꯏꯗꯨꯅ ꯁꯦꯝꯒꯠꯆꯕꯅꯤ꯫ ꯐ꯭ꯔꯦꯟꯁ, ꯑꯩꯁꯨ ꯈꯪꯉꯤ, ꯉꯁꯤ ꯏꯆꯤꯟ ꯏꯅꯥꯎ ꯀꯌꯥ ꯑꯃ ꯏꯀꯥꯏꯔꯤꯕꯅꯤ ꯍꯥꯏꯗꯨꯅ ꯍꯪꯅꯤꯡꯕ ꯈꯪꯅꯤꯡꯕ ꯂꯩ ꯇꯥꯔꯒꯁꯨ ꯃꯈꯣꯏ ꯇꯨꯃꯤꯟꯅ ꯂꯩ꯫ ꯐ꯭ꯔꯦꯟꯁ, ꯑꯁꯤꯅ ꯅꯈꯣꯏ ꯂꯧꯁꯤꯡ ꯆꯥꯎꯈꯠꯀꯗꯕ ꯅꯠꯇꯦ꯫ ꯈꯪꯗꯕ ꯂꯩ ꯇꯥꯔꯒꯗꯤ ꯈꯪꯅꯅꯕ ꯍꯣꯠꯅꯕꯤꯌꯨ꯫ ꯑꯗꯨꯒ ꯅꯁꯥꯒꯤ ꯂꯩꯖꯕ ꯒ꯭ꯌꯥꯟ ꯑꯗꯨꯁꯨ ꯅꯈꯣꯏ ꯃꯌꯥꯝꯗ ꯁꯦꯌꯔ ꯇꯧ꯫ ꯑꯩꯈꯣꯏ ꯑꯃꯅ ꯑꯃꯒꯤ ꯃꯇꯦꯡ ꯄꯥꯡꯅꯁꯤ꯫ ꯀꯔꯤꯒꯨꯝꯕ ꯏꯆꯤꯟ ꯏꯅꯥꯎꯁꯤꯡꯒꯤ ꯁꯖꯦꯁꯟ ꯂꯩ ꯇꯥꯔꯒꯗꯤ ꯑꯗꯨꯁꯨ ꯀꯣꯃꯦꯟꯠ ꯁꯦꯛꯁꯟꯗ ꯀꯣꯃꯦꯟꯠ ꯇꯧꯗꯨꯅ ꯍꯥꯏꯕꯤꯔꯛꯎ꯫ ꯐ꯭ꯔꯦꯟꯁ, ꯑꯩ ꯍꯧꯖꯤꯛ CRUꯒꯤ ꯏꯟꯇꯔꯅꯦꯜ ꯑꯦꯛꯆꯦꯟꯖ ꯑꯁꯤꯗ ꯀꯔꯝ ꯍꯥꯏꯅ CRU ꯑꯃꯗꯤ ꯌꯨꯅꯤꯠ ꯑꯦꯛꯆꯦꯟꯖ ꯇꯧꯅꯤ ꯍꯥꯏꯕ ꯁ꯭ꯇꯦꯞ ꯕꯥꯏ ꯁ꯭ꯇꯦꯞ ꯇꯥꯛꯀꯦ꯫ ꯑꯍꯥꯟꯕꯗ ꯑꯩꯈꯣꯏ ꯏꯁꯥꯒꯤ IDꯗ ꯂꯣꯒꯏꯟ ꯇꯧꯒꯗꯕꯅꯤ꯫ ꯑꯩꯈꯣꯏꯅ CRUꯒꯤ ꯑꯦꯀꯥꯎꯟꯠ ꯑꯁꯤꯗ ꯑꯦꯟꯇꯔ ꯇꯧꯔꯕ ꯃꯇꯨꯡꯗ ꯑꯩ ꯍꯧꯖꯤꯛ ꯄꯣꯔꯠꯐꯣꯂꯤꯑꯣꯒꯤ ꯑꯣꯞꯁꯟ ꯑꯁꯤꯗ ꯀ꯭ꯂꯤꯛ ꯇꯧꯒꯦ꯫ ꯐ꯭ꯔꯦꯟꯁ, ꯄꯣꯔꯠꯐꯣꯂꯤꯑꯣꯗ ꯏꯁꯥꯒꯤ ꯇꯣꯇꯦꯜ CRU unit ꯀꯌꯥ ꯂꯩ ꯍꯥꯏꯕ ꯑꯁꯤꯗ ꯗꯤꯇꯦꯜ ꯄꯨꯝꯕ ꯐꯪꯒꯅꯤ꯫ ꯑꯗꯨꯒ ꯑꯩꯈꯣꯏꯒꯤ CRU unit ꯀꯌꯥ ꯑꯟꯂꯣꯛ ꯑꯣꯏꯔꯦ ꯍꯥꯏꯕ ꯑꯗꯨꯒꯤꯁꯨ ꯑꯁꯤꯗ ꯏꯟꯐꯣꯔꯃꯦꯁꯟ ꯐꯪꯒꯅꯤ꯫ ꯐ꯭ꯔꯦꯟꯁ, ꯑꯩꯒꯤ CRU unit unlock ꯑꯣꯏꯗ꯭ꯔꯤ, ꯃꯔꯝꯗꯤ ꯁꯦꯞꯇꯦꯝꯕꯔꯗ ꯑꯩ CRUꯒꯤ ꯄꯦꯀꯦꯖ ꯂꯧꯈꯤꯕꯅꯤ꯫ ꯀꯅꯥꯒꯨꯝꯕ ꯃꯥꯔꯆꯇ CRUꯒꯤ EIP package ꯕꯥꯏ ꯇꯧꯈꯤ ꯍꯥꯏ ꯇꯥꯔꯒꯗꯤ, CRUꯒꯤ EIP package ꯂꯧꯍꯧꯔꯤ ꯍꯥꯏ ꯇꯥꯔꯒꯗꯤ, ꯑꯁꯨꯝꯅ ꯇꯣꯇꯦꯜ CRU unit ꯀꯌꯥ ꯑꯟꯂꯣꯛ ꯑꯣꯏꯔꯦ ꯍꯥꯏꯕꯒꯤ ꯗꯤꯇꯦꯜꯁ ꯑꯁꯤꯗ ꯐꯪꯒꯅꯤ꯫ ꯍꯧꯖꯤꯛ ꯑꯩꯒꯤ ꯑꯟꯕ꯭ꯂꯣꯛ ꯌꯨꯅꯤꯠ ꯑꯣꯕ꯭ꯂꯤꯛ CRU 0ꯅꯤ꯫ ꯐ꯭ꯔꯦꯟꯁ, ꯑꯩꯈꯣꯏꯅ ꯄꯣꯔꯠꯐꯣꯂꯤꯑꯣꯒꯤ ꯑꯣꯞꯁꯟ ꯑꯁꯤꯗ ꯀ꯭ꯂꯤꯛ ꯇꯧꯔꯕ ꯃꯇꯨꯡꯗ ꯑꯁꯤꯗ ꯌꯦꯠ ꯊꯪꯕ ꯁꯥꯏꯠꯇ ꯃꯥꯏ ꯄꯣꯔꯠꯐꯣꯂꯤꯑꯣꯒꯤ ꯑꯣꯞꯁꯟ ꯐꯪꯉꯤ, ꯑꯗꯨꯒꯤ ꯃꯇꯨꯡꯗ ꯁꯥꯔꯇꯤꯐꯤꯀꯦꯠꯁꯀꯤ ꯑꯣꯞꯁꯟ ꯐꯪꯉꯤ, ꯑꯗꯨꯒ ꯑꯍꯨꯝꯁꯨꯕꯗ CRU ꯑꯦꯛꯆꯦꯟꯖꯒꯤ ꯑꯣꯞꯁꯟ ꯐꯪꯉꯤ꯫ ꯑꯩꯈꯣꯏ CRU exchange ꯑꯁꯤꯒꯤ ꯑꯣꯞꯁꯟ ꯑꯁꯤꯗ ꯀ꯭ꯂꯤꯛ ꯇꯧꯔꯒꯁꯨ ꯗꯥꯏꯔꯦꯛ ꯑꯩꯈꯣꯏ CRUꯒꯤ ꯑꯦꯛꯆꯦꯟꯖꯒꯤ ꯄꯦꯖꯇ ꯂꯥꯛꯄ ꯌꯥꯏ꯫ ꯑꯗꯨ ꯅꯠꯇ꯭ꯔꯒ ꯑꯁꯤꯗ ꯃꯈꯥꯗ ꯁꯣꯔꯠ ꯅꯣꯇꯤꯁ ꯕꯣꯔꯗ CRU exchange ꯑꯁꯤꯒꯤ ꯑꯣꯞꯁꯟ ꯑꯃ ꯐꯪꯉꯤ꯫ ꯐ꯭ꯔꯦꯟꯁ, ꯅꯣꯇꯤꯁ ꯕꯣꯔꯗ ꯑꯁꯤꯗ ꯑꯩꯒꯤ ꯏꯁꯥꯒꯤ ꯔꯤꯀ꯭ꯋꯦꯁ ꯑꯃꯗꯤ ꯑꯣꯐꯔꯒꯤ ꯗꯤꯇꯦꯜꯁ ꯑꯁꯤꯗ ꯁꯣ ꯑꯣꯏꯅꯤ꯫ ꯑꯗꯨꯒ ꯃꯈꯥꯗ ꯒꯣ ꯇꯨ ꯕꯨꯂꯦꯇꯤꯟ ꯕꯣꯔꯗ ꯑꯁꯤꯗ ꯀ꯭ꯂꯤꯛ ꯇꯧꯔꯒꯁꯨ ꯑꯩꯈꯣꯏ ꯗꯥꯏꯔꯦꯛ CRU internal ꯑꯦꯛꯆꯦꯟꯖꯒꯤ ꯄꯦꯖꯇ ꯂꯥꯛꯄ ꯌꯥꯏ꯫ ꯐ꯭ꯔꯦꯟꯁ, ꯑꯩ ꯍꯧꯖꯤꯛ CRU exchange ꯑꯁꯤꯒꯤ ꯑꯣꯞꯁꯟ ꯑꯁꯤꯗ ꯁꯤꯝꯄ꯭ꯂꯤ ꯀ꯭ꯂꯤꯛ ꯇꯧꯒꯦ꯫ ꯍꯧꯖꯤꯛ ꯑꯩꯈꯣꯏꯒꯤ ꯃꯥꯡꯗ CRU ꯑꯦꯛꯆꯦꯟꯖꯀꯤ ꯄꯦꯖ ꯂꯥꯛꯑꯦ꯫ ꯑꯁꯤꯗ ꯑꯣꯞꯁꯟ ꯑꯍꯨꯝ ꯐꯪꯉꯤ: All Offer, My Request, My Exchange꯫ Option ꯑꯍꯨꯝ ꯑꯁꯤ ꯐꯪꯉꯤ꯫ ꯐ꯭ꯔꯦꯟꯁ, ꯑꯣꯜ ꯑꯣꯐꯔꯗ ꯄꯨꯡ 1ꯒꯤ, ꯃꯤꯅꯤꯠ 1ꯒꯤ ꯃꯃꯥꯡꯗ ꯑꯦꯛꯆꯦꯟꯖ ꯇꯧꯅꯈꯤꯕ ꯑꯦꯛꯇꯤꯚꯤꯇꯤꯒꯤ ꯑꯦꯟꯇ꯭ꯔꯤꯒꯤ ꯗꯤꯇꯦꯜꯁ ꯑꯁꯤꯗ ꯐꯪꯒꯅꯤ꯫ ꯃꯥꯏ ꯔꯤꯀ꯭ꯋꯦꯁꯇ ꯑꯩꯅ ꯑꯦꯛꯆꯦꯟꯖ ꯇꯧꯕꯒꯤꯗꯃꯛꯇ ꯔꯤꯀ꯭ꯋꯦꯁ ꯇꯧꯈꯤ ꯍꯥꯏ ꯇꯥꯔꯒꯗꯤ ꯑꯁꯤꯗ ꯁ꯭ꯇꯦꯇꯁ ꯈꯨꯗꯤꯡꯃꯛ ꯐꯪꯒꯅꯤ꯫ ꯑꯗꯨꯒ ꯃꯥꯏ ꯑꯦꯛꯆꯦꯟꯖꯀꯤ ꯑꯣꯞꯁꯟ ꯑꯁꯤꯗ ꯀꯔꯤꯒꯨꯝꯕ ꯑꯩꯒꯤ ꯔꯤꯀ꯭ꯋꯦꯁ, ꯑꯩꯒꯤ ꯑꯦꯛꯆꯦꯟꯖ ꯀꯝꯄ꯭ꯂꯤꯠ ꯑꯣꯏꯔꯦ ꯍꯥꯏ ꯇꯥꯔꯒꯗꯤ, ꯑꯩꯒꯤ ꯑꯦꯛꯆꯦꯟꯖ ꯇꯧꯕꯒꯤ ꯔꯤꯀ꯭ꯋꯦꯁ ꯇꯧꯈꯤ ꯍꯥꯏ ꯇꯥꯔꯒꯗꯤ, ꯑꯁꯤꯗ ꯑꯩꯈꯣꯏꯒꯤ ꯔꯤꯀ꯭ꯋꯦꯁ ꯀꯝꯄ꯭ꯂꯤꯠ ꯑꯣꯏꯕꯒꯤ ꯑꯦꯛꯇꯤꯚꯤꯇꯤ ꯈꯨꯗꯤꯡꯃꯛ ꯑꯁꯤꯗ ꯐꯪꯒꯅꯤ꯫ ꯐ꯭ꯔꯦꯟꯁ, ꯑꯩꯈꯣꯏ ꯅꯦꯛꯁ ꯁ꯭ꯇꯦꯞꯇ ꯂꯥꯛꯇ꯭ꯔꯤꯉꯩꯗ ꯏꯆꯤꯟ ꯏꯅꯥꯎꯁꯤꯡꯗ ꯑꯩ ꯏꯝꯄꯣꯔꯇꯦꯟ ꯋꯥ ꯈꯔ ꯍꯥꯏꯍꯧꯒꯦ꯫ ꯐ꯭ꯔꯦꯟꯁ, ꯑꯩꯈꯣꯏ ꯀꯝꯄꯅꯤ ꯑꯁꯤꯒꯤ ꯀꯣ-ꯑꯣꯅꯔꯅꯤ꯫ ꯇꯔꯃꯤꯅꯦꯜ ꯑꯁꯤꯒꯤ ꯃꯔꯝꯗ ꯑꯩꯈꯣꯏ ꯃꯌꯦꯛ ꯁꯦꯡꯅ ꯈꯪꯐꯝ ꯊꯣꯛꯏ꯫ ꯑꯩꯈꯣꯏ ꯇꯔꯃꯤꯅꯦꯜ ꯑꯁꯤꯗ ꯕꯥꯏꯌꯤꯡ ꯑꯃꯗꯤ ꯁꯦꯂꯤꯡꯒꯤ ꯑꯦꯛꯇꯤꯚꯤꯇꯤ ꯇꯧꯒꯗꯕ ꯅꯠꯇꯦ꯫ ꯑꯗꯨꯒ ꯈ꯭ꯋꯥꯏꯗꯒꯤ ꯏꯝꯄꯣꯔꯇꯦꯟ ꯑꯃꯅ, ꯑꯩꯈꯣꯏꯅ CRUꯗꯒꯤ ꯌꯨꯅꯤꯠ, ꯌꯨꯅꯤꯠꯇꯒꯤ CRUꯗ ꯑꯦꯛꯆꯦꯟꯖ ꯇꯧꯒꯦ ꯍꯥꯏꯔꯒꯗꯤ ꯏꯁꯥꯒꯤ ꯑꯦꯀꯥꯎꯟꯠ ꯚꯦꯔꯤꯐꯥꯏꯗ ꯑꯣꯏꯒꯗꯕꯅꯤ, ꯑꯗꯨꯒ ꯏꯁꯥꯒꯤ ꯋꯥꯂꯦꯠꯇ, ꯃꯦꯟ ꯋꯥꯂꯦꯠꯇ ꯅꯠꯇ꯭ꯔꯒ ꯕꯣꯅꯁ ꯋꯥꯂꯦꯠꯇ ꯐꯟ ꯑꯦꯚꯥꯏꯂꯦꯕꯜ ꯑꯣꯏꯒꯗꯕꯅꯤ꯫ ꯑꯗꯨ ꯅꯠꯇ꯭ꯔꯒ ꯏꯁꯥꯒꯤ ꯑꯟꯕ꯭ꯂꯣꯛ CRU point ꯂꯩꯒꯗꯕꯅꯤ꯫ ꯑꯩꯒꯤ ꯈꯨꯠꯇ, ꯍꯥꯏꯕꯗꯤ ꯋꯥꯂꯦꯠꯇ ꯑꯩꯒꯤ ꯐꯟ ꯂꯩꯖꯩ ꯍꯥꯏ ꯇꯥꯔꯒꯗꯤ CRUꯗ ꯑꯩꯈꯣꯏ ꯑꯦꯛꯆꯦꯟꯖ ꯇꯧꯖꯕ ꯌꯥꯏ꯫ ꯑꯗꯨꯒ ꯏꯁꯥꯒꯤ ꯑꯟꯕ꯭ꯂꯣꯛ CRU point balance ꯂꯩ ꯍꯥꯏ ꯇꯥꯔꯒꯗꯤ ꯑꯩꯈꯣꯏ ꯌꯨꯅꯤꯠꯇ ꯑꯦꯛꯆꯦꯟꯖ ꯇꯧꯖꯕ ꯌꯥꯏ꯫ ꯐ꯭ꯔꯦꯟꯁ, ꯁꯤꯝꯄꯜꯅꯤ꯫ ꯀꯔꯤꯒꯨꯝꯕ ꯑꯩꯒꯤ ꯑꯟꯂꯣꯛ CRU point ꯂꯩ ꯍꯥꯏ ꯇꯥꯔꯒꯗꯤ ꯌꯨꯅꯤꯠꯇ ꯑꯦꯛꯆꯦꯟꯖ ꯇꯧꯖꯕ ꯌꯥꯏ꯫ ꯑꯗꯨꯒ ꯑꯩꯒꯤ ꯋꯥꯂꯦꯠꯇ ꯌꯨꯅꯤꯠ ꯕꯦꯂꯦꯟꯁ ꯂꯩꯖꯩ ꯍꯥꯏ ꯇꯥꯔꯒꯗꯤ CRUꯗ ꯑꯦꯛꯆꯦꯟꯖ ꯇꯧꯖꯕ ꯌꯥꯏ꯫ ꯃꯌꯥꯝ ꯒ꯭ꯌꯥꯟ ꯇꯥꯔꯝꯃꯅꯤ ꯍꯥꯏꯅ ꯈꯜꯂꯤ꯫ ꯐ꯭ꯔꯦꯟꯁ, ꯑꯩꯈꯣꯏ ꯑꯦꯛꯆꯦꯟꯖ ꯇꯧꯕꯒꯤ ꯑꯦꯛꯇꯤꯚꯤꯇꯤ ꯑꯁꯤ, ꯄ꯭ꯔꯣꯁꯦꯁ ꯑꯁꯤ ꯇꯧꯕꯒꯤꯗꯃꯛꯇ Publish an application for the exchange of CRU ꯑꯁꯤꯒꯤ ꯑꯣꯞꯁꯟ ꯑꯁꯤꯗ ꯑꯩꯈꯣꯏ ꯀ꯭ꯂꯤꯛ ꯇꯧꯅꯤ꯫ ꯍꯧꯖꯤꯛ ꯑꯩꯈꯣꯏꯒꯤ ꯃꯥꯡꯗ ꯑꯅꯧꯕ ꯄꯦꯖ ꯑꯃ ꯂꯥꯛꯑꯦ꯫ ꯑꯁꯤꯗ ꯑꯩꯈꯣꯏ ꯑꯦꯛꯆꯦꯟꯖꯒꯤ ꯑꯣꯞꯁꯟ ꯐꯪꯉꯤ꯫ ꯑꯁꯤꯗ ꯑꯦꯛꯆꯦꯟꯖꯒꯤ ꯑꯣꯞꯁꯟꯗ, ꯑꯁꯤꯗ ꯕ꯭ꯂꯨ ꯀꯂꯔꯗ, ꯑꯁꯤꯗ ꯑꯦꯔꯣ ꯑꯁꯤꯗ ꯑꯩꯈꯣꯏ ꯀ꯭ꯂꯤꯛ ꯇꯧꯅꯤ꯫ ꯑꯩꯈꯣꯏꯅ ꯕ꯭ꯂꯨ ꯀꯂꯔꯒꯤ ꯑꯦꯔꯣ ꯑꯁꯤꯗ ꯀ꯭ꯂꯤꯛ ꯇꯧꯕꯒ ꯑꯁꯤꯗ Unit oblique CRU Point option ꯑꯅꯤ ꯂꯥꯛꯑꯦ꯫ ꯐ꯭ꯔꯦꯟꯁ, ꯌꯨꯅꯤꯠꯀꯤ ꯑꯣꯞꯁꯟ ꯑꯁꯤꯗ ꯑꯩꯈꯣꯏꯅ ꯁꯤꯂꯦꯛ ꯇꯧꯔꯒꯗꯤ ꯑꯩꯒꯤ ꯋꯥꯂꯦꯠꯇ ꯂꯩꯕ ꯕꯦꯂꯦꯟꯁ, ꯍꯥꯏꯕꯗꯤ ꯑꯩꯒꯤ ꯃꯦꯟ ꯋꯥꯂꯦꯠꯇ ꯑꯣꯏꯔꯕꯁꯨ, ꯑꯩꯒꯤ ꯕꯣꯅꯁ ꯋꯥꯂꯦꯠꯇ ꯂꯩꯔꯕꯁꯨ, ꯌꯨꯅꯤꯠ ꯑꯗꯨꯗꯒꯤ, ꯑꯩꯒꯤ ꯂꯩꯖꯕ ꯕꯦꯂꯦꯟꯁ ꯑꯗꯨꯗꯒꯤ ꯑꯩꯈꯣꯏ CRU ꯂꯧꯖꯒꯦ ꯍꯥꯏ ꯇꯥꯔꯒꯗꯤ ꯑꯩꯈꯣꯏ ꯌꯨꯅꯤꯠꯀꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯌꯨꯅꯤꯠ ꯑꯣꯕ꯭ꯂꯤꯛ CRU point ꯑꯁꯤꯒꯤ ꯑꯣꯞꯁꯟ ꯑꯁꯤꯅ ꯀꯔꯤꯅꯣ ꯍꯥꯏꯕꯗ, ꯀꯅꯥꯒꯨꯝꯕ ꯏꯆꯤꯟ ꯏꯅꯥꯎꯁꯤꯡꯅ ꯃꯥꯔꯆꯀꯤ ꯊꯥꯗ ꯄꯦꯀꯦꯖ ꯂꯧꯈꯤ ꯍꯥꯏ ꯇꯥꯔꯒꯗꯤ, ꯏꯆꯤꯟ ꯏꯅꯥꯎꯁꯤꯡꯒꯤ ꯋꯥꯂꯦꯠꯇ ꯏꯆꯤꯟ ꯏꯅꯥꯎꯁꯤꯡꯅ ꯕꯥꯏ ꯇꯧꯈꯤꯕ ꯄꯦꯀꯦꯖꯀꯤ ꯃꯇꯨꯡ ꯏꯟꯅ, ꯏꯆꯤꯟ ꯏꯅꯥꯎꯁꯤꯡꯅ ꯍꯣꯜ ꯇꯧꯖꯕ ꯇꯣꯇꯦꯜ ꯌꯨꯅꯤꯠꯀꯤ ꯃꯇꯨꯡ ꯏꯟꯅ 1% CRU point unblock ꯑꯣꯏꯅ ꯐꯪꯉꯝꯒꯅꯤ꯫ ꯑꯩꯈꯣꯏꯒꯤ ꯑꯟꯕ꯭ꯂꯣꯛ ꯑꯣꯏꯗꯨꯅ ꯐꯪꯕ CRU point ꯑꯗꯨ ꯑꯩꯈꯣꯏ ꯁꯦꯜ ꯇꯧꯔꯒ, ꯍꯥꯏꯕꯗꯤ ꯑꯦꯛꯆꯦꯟꯖ ꯇꯧꯔꯒ ꯑꯩꯈꯣꯏ ꯌꯨꯅꯤꯠꯇ ꯑꯣꯟꯊꯣꯛꯀꯦ ꯍꯥꯏ ꯇꯥꯔꯒꯗꯤ, ꯑꯩꯈꯣꯏ ꯌꯨꯅꯤꯠ ꯑꯣꯕ꯭ꯂꯤꯛ CRU point ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯁꯤꯝꯄꯜ ꯄ꯭ꯔꯣꯁꯦꯁꯅꯤ꯫ ꯑꯩꯒꯤ ꯋꯥꯂꯦꯠꯇꯒꯤ ꯑꯩ CRU exchange ꯇꯧꯒꯦ ꯍꯥꯏ ꯇꯥꯔꯒꯗꯤ, CRU ꯕꯥꯏ ꯇꯧꯒꯦ ꯍꯥꯏ ꯇꯥꯔꯒꯗꯤ, ꯑꯩ ꯌꯨꯅꯤꯠꯀꯤ ꯑꯣꯞꯁꯟ ꯑꯁꯤ ꯁꯤꯂꯦꯛ ꯇꯧꯅꯤ꯫ ꯑꯗꯨꯒ ꯑꯩꯒꯤ CRU point ꯈꯔ ꯑꯟꯂꯣꯛ ꯑꯣꯏꯖꯔꯦ ꯍꯥꯏ ꯇꯥꯔꯒꯗꯤ, ꯑꯩꯈꯣꯏ ꯏꯁꯥꯒꯤ ꯑꯟꯂꯣꯛ ꯑꯣꯏꯕ CRU point ꯑꯁꯤꯅ ꯑꯩꯈꯣꯏ ꯌꯨꯅꯤꯠꯇ ꯑꯣꯟꯊꯣꯛꯀꯦ ꯍꯥꯏ ꯇꯥꯔꯒꯗꯤ, ꯑꯦꯛꯆꯦꯟꯖ ꯇꯧꯒꯦ ꯍꯥꯏ ꯇꯥꯔꯒꯗꯤ, ꯑꯩꯈꯣꯏ ꯌꯨꯅꯤꯠ ꯑꯣꯕ꯭ꯂꯤꯛ CRU point ꯑꯁꯤꯒꯤ ꯑꯣꯞꯁꯟ ꯑꯁꯤ ꯀ꯭ꯂꯤꯛ ꯇꯧꯅꯤ꯫ ꯐ꯭ꯔꯦꯟꯁ, ꯑꯩꯒꯤ CRU point unlock ꯑꯣꯏꯗ꯭ꯔꯤ, ꯑꯗꯨꯅ ꯑꯩ ꯌꯨꯅꯤꯠꯀꯤ ꯑꯣꯞꯁꯟ ꯑꯁꯤ ꯀ꯭ꯂꯤꯛ ꯇꯧꯅꯤ꯫ ꯏꯆꯤꯟ ꯏꯅꯥꯎꯁꯤꯡꯒꯤ ꯀꯔꯤꯒꯨꯝꯕ CRU point unlock ꯑꯣꯏꯔꯦ ꯍꯥꯏ ꯇꯥꯔꯒꯗꯤ, ꯃꯈꯥꯒꯤ ꯑꯣꯞꯁꯟ ꯑꯁꯤꯗ ꯀ꯭ꯂꯤꯛ ꯇꯧꯔꯒ ꯅꯈꯣꯏꯒꯤ ꯑꯟꯂꯣꯛ ꯑꯣꯏꯖꯕ CRU point ꯑꯗꯨꯗꯒꯤ ꯅꯈꯣꯏ ꯌꯨꯅꯤꯠꯇ ꯅꯈꯣꯏ ꯑꯦꯛꯆꯦꯟꯖ ꯇꯧꯖꯕ ꯌꯥꯏ꯫ ꯑꯩ ꯍꯧꯖꯤꯛ ꯌꯨꯅꯤꯠꯀꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯑꯁꯤꯗ ꯃꯊꯛꯇ ꯑꯩꯒꯤ ꯑꯦꯚꯥꯏꯂꯦꯕꯜ ꯕꯦꯂꯦꯟꯁ ꯑꯁꯤꯗ ꯁꯣ ꯇꯧꯔꯦ, ꯍꯥꯏꯕꯗꯤ ꯑꯩꯒꯤ ꯂꯩꯖꯕ ꯕꯦꯂꯦꯟꯁ 30.32 ꯌꯨꯅꯤꯠꯅꯤ꯫ ꯑꯗꯨꯒ ꯅꯈꯣꯏꯅ ꯀꯔꯤꯒꯨꯝꯕ ꯌꯨꯅꯤꯠ ꯑꯣꯕ꯭ꯂꯤꯛ CRU point ꯑꯁꯤꯒꯤ ꯑꯣꯞꯁꯟ ꯑꯁꯤꯗ ꯀ꯭ꯂꯤꯛ ꯇꯧꯔꯒꯁꯨ, ꯑꯁꯤꯗ ꯃꯊꯛꯇ ꯅꯈꯣꯏꯒꯤ ꯕꯦꯂꯦꯟꯁ, ꯍꯥꯏꯕꯗꯤ ꯇꯣꯇꯦꯜ ꯍꯣꯜ ꯇꯧꯖꯕ ꯀ꯭ꯋꯥꯟꯇꯤꯇꯤꯒꯤ ꯃꯇꯨꯡ ꯏꯟꯅ ꯌꯨꯅꯤꯠ ꯀꯌꯥ ꯅꯈꯣꯏꯒꯤ ꯑꯟꯕ꯭ꯂꯣꯛ ꯑꯣꯏꯕ ꯑꯗꯨꯒꯤ ꯗꯤꯇꯦꯜꯁ ꯑꯁꯤꯗ ꯂꯥꯛꯀꯅꯤ꯫ ꯑꯩꯒꯤ ꯇꯣꯇꯦꯜ ꯕꯦꯂꯦꯟꯁ 30.32 ꯌꯨꯅꯤꯠꯅꯤ꯫ ꯑꯗꯨ ꯑꯣꯏꯇꯥꯔꯒꯗꯤ ꯑꯩ ꯑꯁꯤꯗ 30 ꯌꯨꯅꯤꯠꯀꯤ CRU point ꯑꯩ ꯑꯦꯛꯆꯦꯟꯖ ꯇꯧꯖꯒꯦ, ꯕꯥꯏ ꯇꯧꯖꯒꯦ ꯍꯥꯏ ꯇꯥꯔꯒꯗꯤ ꯑꯩ ꯑꯁꯤꯗ ꯑꯦꯃꯥꯎꯟ ꯑꯦꯟꯇꯔ ꯇꯧꯅꯤ꯫ ꯅꯈꯣꯏꯒꯤ ꯂꯩꯖꯕ ꯕꯦꯂꯦꯟꯁꯀꯤ ꯃꯇꯨꯡ ꯏꯟꯅ, ꯅꯈꯣꯏꯅ ꯕꯥꯏ ꯇꯧꯅꯤꯡꯕ ꯑꯦꯃꯥꯎꯟꯠꯀꯤ ꯃꯇꯨꯡ ꯏꯟꯅ ꯅꯈꯣꯏ ꯑꯁꯤꯗ ꯑꯦꯃꯥꯎꯟꯠ ꯍꯥꯞꯄ ꯌꯥꯏ꯫ 100 ꯌꯨꯅꯤꯠꯀꯤ ꯅꯈꯣꯏ CRU ꯕꯥꯏ ꯇꯧꯒꯦ ꯍꯥꯏꯔ, ꯑꯗꯨ ꯅꯠꯇ꯭ꯔꯒ ꯅꯈꯣꯏ 1000 ꯌꯨꯅꯤꯠꯀꯤ ꯅꯈꯣꯏ CRU ꯕꯥꯏ ꯇꯧꯒꯦ ꯍꯥꯏꯔ, ꯅꯈꯣꯏ ꯁꯤꯝꯄ꯭ꯂꯤ ꯑꯁꯤꯗ ꯑꯦꯃꯥꯎꯟꯠ ꯑꯦꯟꯇꯔ ꯇꯧꯅꯤ꯫ ꯑꯗꯨꯒꯤ ꯃꯇꯨꯡꯗ ꯑꯁꯤꯗ ꯑꯩ ꯁꯤꯝꯄ꯭ꯂꯤ ꯀ꯭ꯂꯤꯛ ꯇꯧꯅꯤ꯫ ꯑꯩꯅ ꯑꯁꯤꯗ ꯀ꯭ꯂꯤꯛ ꯇꯧꯕꯒ ꯑꯣꯇꯣꯃꯦꯇꯤꯛ ꯑꯩꯉꯣꯟꯗ ꯁꯖꯦꯁꯟ ꯇꯧꯅꯤ꯫ 30 ꯌꯨꯅꯤꯠꯅ 182ꯗꯒꯤꯅ 250 ꯌꯨꯅꯤꯠ ꯐꯪꯕꯁꯨ ꯌꯥꯏ꯫ ꯑꯩ 30 ꯌꯨꯅꯤꯠꯅ ꯀꯔꯤꯒꯨꯝꯕ ꯑꯩ 250 ꯌꯨꯅꯤꯠ ꯑꯩ ꯂꯧꯖꯒꯦ ꯍꯥꯏ ꯇꯥꯔꯒꯗꯤ, ꯑꯩ ꯑꯁꯤꯗ 250 ꯌꯨꯅꯤꯠ ꯑꯦꯟꯇꯔ ꯇꯧꯅꯤ꯫ ꯑꯗꯨꯒꯤ ꯃꯇꯨꯡꯗ ꯔꯤꯁꯤꯄꯦꯟꯠꯇ ꯃꯥꯔꯀꯦꯠ, ꯌꯨꯖꯔꯁ ꯑꯣꯞꯁꯟ ꯑꯅꯤ ꯐꯪꯉꯤ꯫ ꯃꯥꯔꯀꯦꯠ ꯍꯥꯏꯕꯗꯤ ꯃꯥꯔꯀꯦꯠꯀꯤ ꯑꯦꯛꯇꯤꯚꯤꯇꯤ ꯃꯇꯨꯡ ꯏꯟꯅ ꯑꯩꯒꯤ ꯑꯣꯔꯗꯔ ꯃꯦꯆ ꯑꯣꯏꯅꯦꯕ꯫ ꯑꯗꯨ ꯅꯠꯇ꯭ꯔꯒ ꯑꯩꯈꯣꯏ ꯀꯅꯥꯒꯨꯝꯕ ꯌꯨꯖꯔ ꯑꯃꯒꯤ ꯊ꯭ꯔꯨ, ꯍꯥꯏꯕꯗꯤ ꯑꯩꯒꯤ ꯃꯔꯤ ꯃꯇꯥ ꯈꯪꯗꯦ, ꯑꯩꯒꯤ ꯐ꯭ꯔꯦꯟ ꯁꯔꯀꯜꯗꯒꯤ ꯑꯩ ꯗꯥꯏꯔꯦꯛ ꯃꯈꯣꯏꯗꯒꯤꯁꯨ ꯂꯧꯖꯕ ꯌꯥꯏ꯫ ꯑꯩꯅ ꯌꯨꯖꯔꯒꯤ ꯑꯣꯞꯁꯟ ꯑꯁꯤꯗ ꯀ꯭ꯂꯤꯛ ꯇꯧꯕꯒ ꯑꯁꯤꯗ ꯑꯣꯞꯁꯟ ꯑꯃꯒ ꯂꯥꯛꯑꯦ, ꯑꯦꯟꯇꯔ your login. ꯑꯁꯤꯗ ꯏꯁꯥꯒꯤ ꯂꯣꯒꯏꯟ ID ꯍꯥꯞꯀꯗꯕꯅꯤ꯫ ꯁꯤꯝꯄꯜꯅꯤ ꯐ꯭ꯔꯦꯟꯁ, ꯑꯟꯕ꯭ꯂꯣꯛ CRU unit, ꯍꯥꯏꯕꯗꯤ ꯑꯟꯕ꯭ꯂꯣꯛ ꯑꯣꯏꯕ CRU point ꯅꯈꯣꯏ ꯁꯦꯜ ꯇꯧꯒꯦ ꯍꯥꯏ ꯇꯥꯔꯒꯗꯤ ꯅꯈꯣꯏ ꯑꯁꯤꯗ, ꯅꯈꯣꯏ ꯃꯈꯥꯒꯤ ꯑꯣꯞꯁꯟ ꯑꯁꯤ ꯀ꯭ꯂꯤꯛ ꯇꯧꯅꯤ꯫ ꯑꯗꯨꯒꯤ ꯃꯇꯨꯡꯗ ꯅꯈꯣꯏꯒꯤ ꯑꯟꯕ꯭ꯂꯣꯛ ꯑꯣꯏꯕ ꯇꯣꯇꯦꯜ ꯌꯨꯅꯤꯠ, ꯍꯥꯏꯕꯗꯤ ꯑꯩꯒꯤ 2000 ꯇꯣꯇꯦꯜ ꯌꯨꯅꯤꯠꯅꯤ, ꯑꯗꯨꯒꯤ ꯃꯇꯨꯡ ꯏꯟꯅ ꯑꯩ 1% ꯑꯩꯒꯤ 200 ꯌꯨꯅꯤꯠ ꯑꯟꯕ꯭ꯂꯣꯛ ꯇꯧꯔꯦ ꯍꯥꯏ ꯇꯥꯔꯒꯗꯤ ꯑꯁꯤꯗ ꯅꯈꯣꯏ 200 ꯑꯁꯤꯗ ꯑꯦꯟꯇꯔ ꯇꯧꯅꯤ꯫ ꯑꯗꯨꯒꯤ ꯃꯇꯨꯡ ꯅꯈꯣꯏ ꯑꯁꯤꯗ ꯀ꯭ꯂꯤꯛ ꯇꯧꯕꯒ ꯑꯗꯨꯒꯤ ꯃꯇꯨꯡ ꯏꯟꯅ ꯑꯁꯤꯗ ꯅꯈꯣꯏꯒꯤ ꯁꯖꯦꯁꯟ ꯑꯃ ꯂꯥꯛꯀꯅꯤ꯫ ꯑꯗꯨꯒꯤ ꯃꯇꯨꯡꯗ ꯅꯈꯣꯏ ꯑꯁꯤꯗ ꯄ꯭ꯔꯥꯏꯁ ꯔꯦꯟꯖ ꯑꯃ ꯁꯤꯂꯦꯛ ꯇꯧꯔꯒ ꯑꯗꯨꯒꯤ ꯃꯇꯨꯡꯗ ꯃꯥꯔꯀꯦꯠ ꯑꯁꯤꯒꯤ ꯑꯣꯞꯁꯟ ꯑꯁꯤ ꯁꯤꯂꯦꯛ ꯇꯧꯒꯗꯕꯅꯤ꯫ ꯑꯩꯒꯤ CRU point ꯈꯔ ꯑꯟꯂꯣꯛ ꯑꯣꯏꯖꯔꯦ ꯍꯥꯏ ꯇꯥꯔꯒꯗꯤ ꯑꯩꯒꯤ ꯑꯟꯂꯣꯛ ꯑꯣꯏꯖꯕ CRU point ꯑꯁꯤ ꯑꯩꯈꯣꯏ ꯁꯦꯜ ꯇꯧꯔꯒ, ꯑꯦꯛꯁꯆꯦꯟꯖ ꯇꯧꯔꯒ ꯌꯨꯅꯤꯠꯇ ꯑꯣꯟꯊꯣꯛꯆꯒꯦ ꯍꯥꯏ ꯇꯥꯔꯒꯗꯤ ꯑꯩ ꯃꯈꯥꯒꯤ ꯑꯣꯞꯁꯟ ꯑꯁꯤ ꯀ꯭ꯂꯤꯛ ꯇꯧꯅꯤ꯫ ꯑꯁꯤ ꯐꯥꯎꯕꯗꯤ ꯃꯌꯥꯝ ꯒ꯭ꯌꯥꯟ ꯇꯥꯔꯝꯃꯅꯤ ꯍꯥꯏꯅ ꯈꯜꯂꯤ꯫ ꯑꯗꯨꯒꯤ ꯃꯇꯨꯡꯗ ꯃꯥꯔꯀꯦꯠ ꯌꯨꯖꯔ, ꯃꯥꯔꯀꯦꯠ ꯍꯥꯏꯕꯗꯤ ꯃꯥꯔꯀꯦꯠꯀꯤ ꯑꯦꯛꯇꯤꯚꯤꯇꯤ ꯃꯇꯨꯡ ꯏꯟꯅ ꯑꯩꯈꯣꯏ ꯑꯗꯨꯗꯒꯤ ꯂꯧꯒꯦ ꯍꯥꯏ ꯇꯥꯔꯒꯅ ꯃꯥꯔꯀꯦꯠꯀꯤ ꯑꯣꯞꯁꯟ, ꯌꯨꯖꯔꯒꯤ ꯑꯣꯞꯁꯟꯗꯅ ꯑꯩꯈꯣꯏ ꯌꯨꯖꯔ ꯑꯃꯒꯤ ꯊ꯭ꯔꯨ, ꯑꯩꯈꯣꯏ ꯌꯨꯖꯔ ꯑꯃꯗꯒꯤ ꯑꯩꯈꯣꯏ ꯗꯥꯏꯔꯦꯛ ꯕꯥꯏꯌꯤꯡ ꯁꯦꯂꯤꯡ ꯇꯧꯒꯦ ꯍꯥꯏ ꯇꯥꯔꯒꯗꯤ ꯑꯩꯈꯣꯏ ꯌꯨꯖꯔꯁꯀꯤ ꯑꯣꯞꯁꯟ ꯑꯁꯤꯗ ꯀ꯭ꯂꯤꯛ ꯇꯧꯅꯤ, ꯑꯗꯨꯒ ꯑꯁꯤꯗ ꯂꯣꯒꯏꯟ ID ꯑꯁꯤꯗ ꯍꯥꯞꯀꯅꯤ꯫ ꯑꯩ ꯃꯥꯔꯀꯦꯠꯀꯤ ꯑꯦꯛꯇꯤꯚꯤꯇꯤꯗ, ꯍꯥꯏꯕꯗꯤ ꯃꯥꯔꯀꯦꯠꯀꯤ ꯃꯇꯨꯡ ꯏꯟꯅ ꯃꯥꯔꯀꯦꯠꯇꯒꯤ ꯑꯩ ꯂꯧꯖꯒꯦ ꯍꯥꯏ ꯇꯥꯔꯒꯗꯤ ꯑꯩ ꯃꯥꯔꯀꯦꯠꯀꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯁꯣꯔꯁ ꯑꯣꯐ ꯐꯟ ꯑꯁꯤꯗ ꯃꯦꯟ ꯋꯥꯂꯦꯠ ꯑꯗꯨꯒ ꯕꯣꯅꯁ ꯋꯥꯂꯦꯠ, ꯀꯔꯝꯕ ꯋꯥꯂꯦꯠꯇꯒꯤ ꯅꯈꯣꯏꯅ ꯕꯥꯏ ꯇꯧꯅꯤꯡꯕ꯫ ꯑꯗꯨꯒꯤ ꯃꯇꯨꯡꯗ ꯈ꯭ꯋꯥꯏꯗꯒꯤ ꯏꯝꯄꯣꯔꯇꯦꯟ ꯑꯃꯅ ꯄꯔ ꯇ꯭ꯔꯥꯟꯖꯦꯛꯁꯟ, ꯍꯥꯏꯕꯗꯤ ꯇ꯭ꯔꯥꯟꯖꯦꯛꯁꯟ ꯈꯨꯗꯤꯡꯃꯛꯀꯤ 0.25 ꯌꯨꯅꯤꯠꯀꯤ ꯐꯤꯁ ꯄꯤꯕ ꯃꯊꯧ ꯇꯥꯅꯤ꯫ ꯑꯗꯨꯒ ꯑꯩꯈꯣꯏꯅ ꯀꯔꯤꯒꯨꯝꯕ ꯌꯨꯅꯤꯠ CRU ꯄꯣꯏꯟꯠꯇꯒꯤ ꯑꯩꯈꯣꯏ ꯌꯨꯅꯤꯠꯇ ꯑꯣꯟꯊꯣꯛꯀꯦ ꯍꯥꯏ ꯇꯥꯔꯒꯗꯤ ꯄꯔ ꯇ꯭ꯔꯥꯟꯖꯦꯛꯁꯟ 0.12 ꯌꯨꯅꯤꯠ ꯐꯤꯁ ꯄꯤꯕ ꯃꯊꯧ ꯇꯥꯅꯤ꯫ ꯑꯩꯈꯣꯏ ꯇ꯭ꯔꯥꯟꯖꯦꯛꯁꯟ ꯇꯧꯒꯦ ꯍꯥꯏ ꯇꯥꯔꯒꯗꯤ ꯇ꯭ꯔꯥꯟꯖꯦꯛꯁꯟ ꯐꯤꯁ ꯄꯤꯕ ꯃꯊꯧ ꯇꯥꯅꯤ꯫ ꯑꯗꯨꯒꯤ ꯃꯇꯨꯡꯗ ꯑꯩꯈꯣꯏ ꯑꯁꯤꯗ ꯑꯩꯒꯤ ꯑꯦꯃꯥꯎꯟ ꯀꯌꯥꯅꯣ ꯄ꯭ꯂꯁ ꯇ꯭ꯔꯥꯟꯖꯦꯛꯁꯟ ꯐꯤꯁ ꯑꯁꯤꯗ ꯑꯩꯈꯣꯏ ꯑꯦꯟꯇꯔ ꯇꯧꯅꯤ꯫ ꯍꯥꯏꯕꯗꯤ ꯑꯩꯒꯤ 30 ꯌꯨꯅꯤꯠꯅ ꯑꯩ CRU 250 unit ꯑꯩ ꯕꯥꯏ ꯇꯧꯗꯣꯏꯅꯤ ꯍꯥꯏ ꯇꯥꯔꯒꯗꯤ ꯑꯩ ꯁꯤꯗ 30 ꯄ꯭ꯂꯁ 0.25 ꯇ꯭ꯔꯥꯟꯖꯦꯛꯁꯟ ꯐꯤꯁ, ꯇꯣꯇꯦꯜ ꯀꯌꯥ ꯑꯣꯏꯔꯦ? 30.25꯫ ꯑꯗꯨ ꯑꯣꯏꯇꯥꯔꯒꯗꯤ ꯁꯤꯗ 30.25 ꯑꯦꯃꯥꯎꯟ ꯑꯁꯤ ꯑꯦꯟꯇꯔ ꯇꯧꯅꯤ꯫ ꯑꯗꯨꯒꯤ ꯃꯇꯨꯡꯗ ꯑꯦꯄ꯭ꯂꯤꯀꯦꯁꯟ ꯀꯝꯄ꯭ꯂꯤꯠ ꯗꯦꯠ, ꯑꯁꯤꯗ ꯐ꯭ꯔꯦꯟꯁ, ꯉꯁꯤ ꯇꯥꯔꯤꯛ 17ꯅꯦ ꯍꯥꯏ ꯇꯥꯔꯒꯗꯤ ꯀꯔꯦꯟ ꯗꯦꯠ ꯑꯁꯤꯗ ꯅꯈꯣꯏ ꯍꯥꯞꯄꯣꯏꯗꯕꯅꯤ꯫ ꯍꯌꯦꯡꯒꯤ ꯇꯥꯔꯤꯛ ꯅꯈꯣꯏ ꯑꯁꯤꯗ ꯑꯦꯟꯇꯔ ꯇꯧꯒꯗꯕꯅꯤ꯫ ꯍꯥꯏꯕꯗꯤ ꯉꯁꯤ ꯇꯥꯔꯤꯛ 17ꯅꯦ ꯍꯥꯏ ꯇꯥꯔꯒꯗꯤ ꯑꯁꯤꯗ ꯅꯈꯣꯏ ꯇꯥꯔꯤꯛ 18 ꯁꯦꯂꯦꯛ ꯇꯧꯒꯗꯕꯅꯤ꯫ ꯑꯌꯥꯝꯕ ꯏꯆꯤꯟ ꯏꯅꯥꯎꯁꯤꯡ ꯚꯤꯗꯤꯑꯣ ꯀꯝꯄ꯭ꯂꯤꯠ ꯌꯦꯡꯅꯗꯦ, ꯑꯗꯨꯒ ꯑꯁꯤꯒꯨꯝꯕ ꯑꯁꯣꯏꯕ ꯑꯁꯤ ꯇꯣꯏꯅ ꯇꯧꯏ꯫ ꯑꯗꯨꯅ ꯌꯥꯔꯒꯗꯤ ꯃꯌꯥꯝ ꯚꯤꯗꯤꯑꯣ ꯀꯝꯄ꯭ꯂꯤꯠ ꯌꯦꯡꯉꯨ꯫ ꯒ꯭ꯌꯥꯟ ꯇꯥꯗ꯭ꯔꯤ ꯐꯥꯎꯕ ꯅꯈꯣꯏ ꯁ꯭ꯇꯦꯞ ꯕꯥꯏ ꯁ꯭ꯇꯦꯞ ꯌꯦꯡꯉꯨ꯫ ꯚꯤꯗꯤꯑꯣ ꯍꯟꯅ ꯍꯟꯅ ꯌꯦꯡꯕꯒꯤꯗꯃꯛꯇ ꯄꯩꯁꯥ ꯑꯃꯠꯇ ꯇꯤꯡꯕ ꯅꯠꯇꯦ꯫ ꯑꯗꯨꯃꯛꯄꯨ ꯚꯤꯗꯤꯑꯣ ꯍꯟꯅ ꯍꯟꯅ ꯌꯦꯡꯉꯦ ꯍꯥꯏ ꯇꯥꯔꯒꯗꯤ ꯈꯪꯗꯕ ꯀꯌꯥ, ꯆꯤꯊꯍꯧꯕ ꯀꯌꯥ ꯅꯈꯣꯏ ꯒ꯭ꯌꯥꯟ ꯇꯥꯅꯤ꯫ ꯑꯗꯨꯅ ꯌꯥꯔꯤꯕ ꯃꯈꯩ ꯅꯈꯣꯏ ꯚꯤꯗꯤꯑꯣ ꯁ꯭ꯀꯤꯞ ꯇꯧꯗꯅ ꯀꯝꯄ꯭ꯂꯤꯠ ꯌꯦꯡꯕꯤꯌꯨ꯫ ꯑꯁꯤꯗ ꯑꯩꯅ ꯁꯦꯂꯦꯛ ꯇꯧꯔꯤꯕꯁꯤ 18 ꯃꯥꯔꯆꯅꯤ, ꯍꯥꯏꯕꯗꯤ ꯅꯣꯡꯃ ꯃꯇꯨꯡꯒꯤ ꯇꯥꯔꯤꯛ ꯑꯩꯈꯣꯏ ꯁꯦꯂꯦꯛ ꯇꯧꯒꯗꯕꯅꯤ꯫ ꯑꯗꯨꯒꯤ ꯃꯇꯨꯡꯗ ꯑꯁꯤꯗ ꯄꯕ꯭ꯂꯤꯁ ꯗ ꯑꯦꯄ꯭ꯂꯤꯀꯦꯁꯟ ꯑꯁꯤꯒꯤ ꯑꯣꯞꯁꯟ ꯑꯁꯤꯗ ꯑꯩ ꯁꯤꯝꯄ꯭ꯂꯤ ꯀ꯭ꯂꯤꯛ ꯇꯧꯅꯤ꯫ ꯑꯩꯒꯤ ꯔꯤꯀ꯭ꯋꯦꯁ ꯑꯁꯤꯗ, ꯃꯥꯏ ꯔꯤꯀ꯭ꯋꯦꯁ ꯑꯁꯤꯗ ꯁꯣ ꯑꯣꯏꯅꯤ꯫ ꯀꯔꯤꯒꯨꯝꯕ ꯑꯩꯒꯤ ꯑꯣꯔꯗꯔ ꯃꯦꯆ ꯑꯣꯏꯔꯦ ꯍꯥꯏ ꯇꯥꯔꯒꯗꯤ, ꯑꯗꯨꯒꯤ ꯃꯇꯨꯡ ꯏꯟꯅ ꯃꯥꯏ ꯑꯦꯛꯆꯦꯟꯖꯀꯤ ꯑꯣꯞꯁꯟ ꯑꯁꯤꯗ ꯑꯩꯒꯤ ꯗꯤꯇꯦꯜꯁ ꯈꯨꯗꯤꯡꯃꯛ, ꯑꯩꯒꯤ ꯑꯦꯛꯇꯤꯚꯤꯇꯤ ꯈꯨꯗꯤꯡꯃꯛ, ꯑꯩꯒꯤ ꯀꯝꯄ꯭ꯂꯤꯁꯟ ꯗꯤꯇꯦꯜꯁ ꯑꯁꯤꯗ ꯁꯣ ꯑꯣꯏꯅꯤ꯫ ꯁꯤꯝꯄꯜ ꯄ꯭ꯔꯣꯁꯦꯁꯅꯤ, ꯌꯥꯝꯅ ꯂꯥꯏꯕ ꯄ꯭ꯔꯣꯁꯦꯁꯅꯤ꯫ ꯏꯆꯤꯟ ꯏꯅꯥꯎꯁꯤꯡꯒꯤ ꯀ꯭ꯋꯦꯁꯟ ꯀ꯭ꯋꯥꯔꯤ ꯂꯩꯔꯒꯗꯤ ꯀꯣꯃꯦꯟ ꯁꯦꯛꯁꯟꯗ ꯃꯌꯦꯛ ꯁꯦꯡꯅ ꯀꯣꯃꯦꯟ ꯇꯧꯔꯒ ꯍꯥꯏꯕꯤꯔꯛꯎ, ꯔꯤꯄ꯭ꯂꯥꯏ ꯁꯣꯏꯗꯅ ꯐꯪꯒꯅꯤ꯫ ꯑꯗꯨꯒ ꯏꯆꯤꯟ ꯏꯅꯥꯎꯁꯤꯡꯅ ꯚꯤꯗꯤꯑꯣꯁꯤ ꯏꯟꯐꯣꯔꯃꯦꯇꯤꯚ ꯚꯤꯗꯤꯑꯣꯅꯤ, ꯀꯥꯟꯅꯕ ꯚꯤꯗꯤꯑꯣꯅꯤ ꯍꯥꯏ ꯇꯥꯔꯒꯗꯤ ꯚꯤꯗꯤꯑꯣ ꯂꯥꯏꯛ ꯇꯧꯔꯛꯇꯨꯅ ꯃꯅꯤꯄꯨꯔꯤ ꯒ꯭ꯌꯥꯟꯕꯨ ꯁꯄꯣꯔꯠ ꯇꯧꯔꯣ꯫ ꯑꯗꯨꯒ ꯚꯤꯗꯤꯑꯣꯒꯤ ꯑꯔꯣꯏꯕꯗ ꯏꯆꯤꯟ ꯏꯅꯥꯎꯁꯤꯡꯅ ꯀꯔꯤꯒꯨꯝꯕ ꯍꯧꯖꯤꯛꯁꯨ EIP package ꯕꯥꯏ ꯇꯧꯒꯦ ꯍꯥꯏ ꯇꯥꯔꯒꯗꯤ, ꯀꯔꯤꯒꯨꯝꯕ ꯅꯈꯣꯏꯅ ꯀ꯭ꯔꯤꯞꯇꯣ ꯀꯔꯦꯟꯁꯤ, ꯕꯤꯠꯀꯣꯏꯟ ꯅꯠꯇ꯭ꯔꯒ ꯏꯊꯔꯤꯌꯝꯅ ꯄꯦꯃꯦꯟ ꯇꯧꯔꯒꯗꯤ 10%ꯒꯤ ꯏꯟꯁꯇꯦꯟꯠ ꯗꯤꯁꯀꯥꯎꯟ ꯐꯪꯒꯅꯤ꯫ ꯑꯣꯐꯔ ꯑꯁꯤ 31 ꯃꯥꯔꯆ ꯐꯥꯎꯕ ꯑꯦꯚꯥꯏꯂꯦꯕꯜꯅꯤ꯫ ꯑꯥꯏ ꯍꯣꯞ ꯉꯁꯤꯒꯤ ꯚꯤꯗꯤꯑꯣꯁꯤ ꯏꯆꯤꯟ ꯏꯅꯥꯎꯁꯤꯡꯒꯤ ꯏꯟꯐꯣꯔꯃꯦꯇꯤꯚ ꯚꯤꯗꯤꯑꯣ ꯑꯣꯏꯅꯤ ꯍꯥꯏꯅ ꯈꯜꯂꯤ꯫ Thanks for watching. Bye. Jai Hind, Jai Bharat.